ꯃꯌꯥꯝ, ꯒꯨꯗ ꯃꯣꯔꯅꯤꯡ꯫ ꯉꯁꯤꯒꯤ ꯔꯤꯗꯤꯡ ꯍꯥꯏꯇꯥꯔꯦꯀꯣ, ꯉꯁꯤꯁꯦ ꯀꯩꯀꯩ ꯁꯨꯝ ꯍꯥꯏꯐꯦꯠꯇꯪ ꯖꯦꯅꯔꯦꯜ ꯃꯌꯥꯝꯒꯤ ꯑꯣꯏꯅ, ꯍꯥꯏꯗꯤ ꯑꯩꯈꯣꯏꯒꯤ ꯀꯩꯅꯣ ꯇꯧꯔꯒ, ꯄꯥꯏꯜ ꯅꯝꯕꯔ 1, 2, 3 ꯈꯟꯕ ꯑꯗꯨꯃꯥꯏꯅ ꯍꯥꯏꯇꯥꯔꯦꯀꯣ꯫ ꯉꯁꯤ ꯇꯧꯒꯗꯕ ꯄꯣꯠꯉꯩ ꯀꯩꯀꯩ ꯂꯩꯒꯦ ꯍꯥꯏꯕꯗꯣ ꯁꯣꯝꯒꯤꯀꯣ꯫ ꯁꯤꯗꯒꯤ ꯀꯥꯔꯠ ꯑꯍꯨꯝ ꯂꯧꯊꯣꯛꯄꯤꯔꯁꯤꯀꯣ꯫ ꯑꯍꯥꯟꯕ ꯂꯧꯊꯣꯛꯏꯕ ꯀꯥꯔꯠꯁꯤꯅ ꯄꯥꯏꯜ 1, 2, ꯑꯗꯨꯒ 3꯫ ꯁꯤ ꯂꯣꯏꯅ ꯈꯨꯝꯖꯤꯟꯕꯤꯈꯣꯀꯣ꯫ ꯁꯤ ꯂꯩꯔꯦꯀꯣ, ꯑꯩꯈꯣꯏꯅ ꯂꯧꯊꯣꯛꯈꯤꯕ ꯑꯍꯨꯝꯗꯣ꯫ ꯑꯗꯣ ꯑꯍꯥꯟꯕꯒꯤ ꯌꯦꯡꯃꯤꯟꯅꯔꯁꯤꯀꯣ, ꯍꯥꯏꯗꯤ ꯁꯤ 1 ꯈꯟꯕ ꯃꯤ, ꯍꯥꯏꯐꯦꯠꯇꯪ ꯉꯥꯛꯇꯪ ꯈꯟꯕꯤꯔꯣꯀꯣ, 1 ꯈꯟꯗꯣꯏꯔꯥ, 2 ꯈꯟꯗꯣꯏꯔꯥ, ꯅꯠꯇ꯭ꯔꯒ 3 ꯈꯟꯗꯣꯏꯔꯥ ꯍꯥꯏꯕꯗꯣꯀꯣ꯫ ꯀꯥꯔꯠ ꯅꯝꯕꯔ 1ꯗꯒꯤ ꯍꯧꯔꯁꯤꯀꯣ꯫ ꯁꯤꯁꯦ ꯑꯩꯈꯣꯏꯒꯤ ꯗ ꯐꯨꯜ ꯀꯥꯔꯠ ꯍꯥꯏꯅ ꯑꯃ ꯂꯥꯛꯑꯦꯀꯣ ꯁꯤꯗ꯫ ꯐꯨꯜ ꯍꯥꯏꯔꯒꯗꯤ ꯑꯄꯪꯕꯅ ꯍꯥꯏꯕꯅꯦ, ꯑꯗꯨ ꯇꯥꯔꯒꯁꯨ ꯁꯤꯗ ꯅꯪ ꯄꯪꯉꯦ ꯍꯥꯏꯕꯗꯤ ꯅꯠꯇꯦꯀꯣ꯫ ꯑꯗꯣ ꯁꯤꯗ ꯑꯅꯧꯕ ꯊꯕꯛ ꯑꯃ ꯍꯧꯕꯗꯤ ꯌꯥꯝ ꯀꯥꯟꯅꯒꯅꯤꯀꯣ ꯁꯤꯁꯦ꯫ ꯍꯥꯏꯗꯤ ꯑꯩꯅ ꯅꯍꯥꯟꯈꯩ ꯁꯨꯝ ꯈꯜꯂꯛꯄ ꯑꯃ ꯍꯥꯏꯇꯥꯔꯦꯀꯣ, ꯑꯅꯧꯕ ꯊꯕꯛ ꯑꯣꯏꯔꯣ ꯅꯠꯇ꯭ꯔꯒ ꯍꯥꯏꯗꯤ ꯔꯤꯂꯦꯁꯟꯁꯤꯞꯇ ꯈꯣꯡꯗꯥꯕ ꯑꯣꯏꯔꯣꯀꯣ, ꯍꯥꯏꯗꯤ ꯁꯤꯁꯦ ꯍꯧꯕꯗ ꯑꯀꯥꯏꯕ ꯀꯩꯝꯇ ꯂꯩꯇꯦꯀꯣ꯫ ꯍꯥꯏꯗꯤ ꯍꯧꯕꯤꯌꯣꯅ ꯍꯥꯏꯕꯅꯦꯕ ꯅ꯭ꯌꯨ ꯕꯤꯒꯤꯅꯤꯡꯁꯦꯀꯣ꯫ ꯍꯥꯏꯗꯤ ꯀꯩꯅꯣ ꯇꯧꯔꯒ, ꯍꯥꯏꯗꯤ ꯍꯧꯕꯗ ꯑꯀꯥꯏꯕ ꯀꯩꯝ ꯂꯩꯇꯦ, ꯊꯕꯛ ꯑꯃ ꯍꯧꯒꯦ ꯈꯜꯂꯒꯗꯤ ꯍꯧꯕꯤꯌꯣꯀꯣ꯫ ꯅꯝꯕꯔ 2 ꯀꯣ, ꯅꯝꯕꯔ 2ꯁꯦ ꯐꯥꯏꯚ ꯑꯣꯐ ꯁꯣꯔꯠꯁ ꯍꯥꯏꯅ ꯂꯥꯛꯑꯦꯀꯣ꯫ ꯐꯥꯏꯚ ꯑꯣꯐ ꯁꯣꯔꯠꯁꯦ ꯑꯩꯈꯣꯏꯅ ꯀꯩꯅꯣꯒꯨꯝꯕ ꯇꯧꯕ ꯍꯥꯏꯇꯥꯔꯦꯀꯣ꯫ ꯁꯤꯁꯦ ꯃꯦꯟ ꯔꯤꯂꯦꯁꯟꯁꯤꯞꯀꯤ ꯃꯇꯥꯡꯗꯅ ꯑꯅꯝꯕ ꯑꯣꯏꯌꯦꯀꯣ꯫ ꯍꯥꯏꯗꯤ ꯅꯕꯥꯏꯅꯤꯒꯤ ꯃꯔꯛꯇ ꯈꯠꯅꯕꯒꯨꯝꯕ ꯂꯩꯕꯗꯣ, ꯍꯥꯏꯗꯤ ꯊꯔꯠ ꯄꯥꯔꯇꯤꯅ ꯃꯔꯝ ꯑꯣꯏꯔꯒ, ꯅꯠꯇ꯭ꯔꯒ ꯍꯥꯏꯗꯤ ꯊꯔꯠ ꯄꯥꯔꯇꯤꯅ ꯃꯔꯝ ꯑꯣꯏꯔꯒ ꯅꯕꯥꯏꯅꯤꯒꯤ ꯃꯔꯛꯇ ꯁꯦꯄꯔꯦꯁꯟꯒꯨꯝꯕ, ꯑꯗꯒꯤ ꯀꯥꯏꯅꯕ ꯈꯣꯠꯄ ꯑꯗꯨꯃꯥꯏꯅ ꯂꯩꯕ ꯑꯣꯏꯌꯦꯀꯣ꯫ ꯑꯗꯨꯒ ꯏꯚꯟ ꯅꯪꯉꯣꯟꯗ ꯑꯣꯏꯗ ꯄꯥꯗꯕ ꯇꯧꯔꯝꯕ ꯑꯗꯨꯃꯥꯏꯅ ꯑꯗꯨ ꯑꯣꯏꯌꯦ꯫ ꯀꯩꯅꯣꯁꯨ ꯇꯧꯋꯣ, ꯏꯚꯟ ꯀꯩꯅꯣ, ꯄꯩꯁꯥ ꯅꯨꯡꯁꯥꯒꯨꯝꯕꯁꯨ ꯄꯤꯊꯣꯛꯄꯤꯒꯅꯨꯀꯣ ꯃꯤꯉꯣꯟꯗ꯫ ꯑꯗꯨꯒ ꯂꯥꯁꯀꯤꯁꯦ ꯑꯩꯈꯣꯏꯒꯤ ꯁꯦꯚꯦꯟ ꯑꯣꯐ ꯄꯦꯟꯇꯤꯀꯜꯁ ꯍꯥꯏꯅ ꯂꯥꯛꯑꯦꯀꯣ꯫ ꯁꯦꯚꯦꯟ ꯑꯣꯐ ꯄꯦꯟꯇꯤꯀꯜꯁꯁꯦ ꯁꯣꯝꯁꯦ ꯊꯕꯛꯇꯤ ꯃꯌꯥꯝ ꯑꯃ ꯍꯣꯠꯅꯩꯌꯦ, ꯍꯣꯠꯅꯔꯒꯁꯨ ꯍꯥꯏꯗꯤ ꯔꯤꯖꯜꯠꯁꯦ ꯈꯤꯇꯪ ꯇꯞꯄꯦꯀꯣ꯫ ꯍꯧꯖꯤꯛ ꯍꯧꯖꯤꯛ ꯇꯧꯔꯤꯕ ꯊꯕꯛꯁꯤꯁꯨ ꯍꯥꯏꯗꯤ ꯀꯩꯅꯣꯗꯤ ꯇꯧꯒꯅꯤ, ꯃꯥꯏꯗꯤ ꯄꯥꯛꯀꯅꯤ, ꯑꯗꯨꯒ ꯔꯤꯖꯜꯠꯁꯦ ꯈꯤꯇꯪ ꯂꯦꯠ ꯔꯤꯖꯜꯠ ꯐꯪꯕ ꯍꯥꯏꯕꯗꯣ ꯑꯣꯏꯌꯦꯀꯣ꯫ ꯑꯗꯨꯗꯨꯅ ꯍꯥꯏꯗꯤ ꯀꯩꯁꯨ ꯈꯟꯕꯤꯒꯅꯨ, ꯍꯥꯏꯗꯤ ꯐꯪꯒꯅꯤ ꯁꯣꯏꯗꯅ ꯅꯪꯅ ꯈꯜꯂꯤꯕ, ꯅꯪꯅ ꯇꯧꯔꯤꯕ ꯊꯕꯛꯇꯣꯀꯣ꯫ ꯑꯗꯣ ꯁꯤꯗ ꯂꯩꯔꯦ ꯉꯁꯤꯒꯤ ꯔꯤꯗꯤꯡꯁꯤꯅꯀꯣ꯫ ꯑꯗꯣ ꯉꯁꯤ ꯁꯒꯣꯜꯁꯦꯟꯅꯤꯅꯀꯣ, ꯁꯒꯣꯜꯁꯦꯟ ꯃꯃꯥꯡꯗ ꯁꯒꯣꯜꯁꯦꯟꯒꯤ ꯚꯤꯗꯤꯑꯣꯁꯀꯨꯝꯕ ꯌꯦꯡꯕ ꯃꯤꯉꯩꯒꯤꯗꯤ ꯌꯦꯡꯈ꯭ꯔꯦꯀꯣ꯫ ꯑꯗꯨꯒ ꯑꯅꯧꯕ ꯑꯣꯏꯔꯒꯗꯤ ꯁꯒꯣꯜꯁꯦꯟꯁꯦ ꯑꯩꯈꯣꯏꯅ ꯀꯩꯀꯩ ꯇꯧꯕ ꯌꯥꯒꯦ ꯍꯥꯏ ꯃꯇꯝꯗ ꯁꯒꯣꯜꯁꯦꯟꯁꯦ ꯀꯩꯅꯣ, ꯑꯩꯈꯣꯏꯒꯤ ꯅꯨꯃꯤꯠ ꯑꯃꯃꯝꯒꯤ ꯄ꯭ꯂꯥꯅꯦꯠ ꯑꯃꯃꯝꯅ ꯔꯨꯜ ꯇꯧꯋꯦꯅ ꯃꯃꯥꯡꯗꯁꯨ ꯍꯥꯏꯈ꯭ꯔꯦꯅꯀꯣ꯫ ꯁꯒꯣꯜꯁꯦꯟꯁꯦ ꯑꯩꯈꯣꯏꯒꯤ ꯀꯩꯅꯣ, ꯒꯨꯔꯨ ꯍꯥꯏꯅ ꯍꯥꯏꯀꯣ꯫ ꯒꯨꯔꯨꯁꯦ ꯀꯩꯝ ꯅꯠꯇꯦ, ꯑꯩꯈꯣꯏꯒꯤ ꯏꯪꯂꯤꯁꯇ ꯍꯥꯏꯔꯒꯅ ꯖꯨꯄꯤꯇꯔ ꯍꯥꯏꯅ ꯍꯥꯏꯕꯁꯦꯀꯣ꯫ ꯒꯨꯔꯨꯁꯤꯅ ꯔꯨꯜ ꯇꯧꯕ ꯍꯥꯏꯇꯥꯔꯦꯀꯣ꯫ ꯒꯨꯔꯨ ꯑꯗꯨ, ꯒꯨꯔꯨ ꯐꯔꯒꯗꯤ ꯂꯣꯏꯅꯃꯛ ꯑꯗꯨꯝ ꯐꯒꯅꯤꯀꯣ꯫ ꯍꯥꯏꯗꯤ ꯉꯁꯥꯏꯒꯤ ꯏꯚꯟ ꯁꯅꯤ ꯂꯩꯕ ꯈꯣꯠꯄ ꯐꯥꯎ ꯁꯅꯤꯅ ꯆꯥꯏ ꯈꯣꯠꯂꯦ ꯀꯥꯏꯅꯒ ꯍꯥꯏꯕ ꯂꯩꯅꯀꯣ꯫ ꯑꯗꯨꯝꯕ ꯐꯥꯎꯕꯗ ꯍꯥꯏꯗꯤ ꯃꯥꯁꯦ ꯀꯩꯅꯣ ꯇꯧꯕ, ꯉꯥꯛꯊꯣꯛꯄ ꯉꯝꯕ ꯍꯥꯏꯇꯥꯔꯦꯀꯣ꯫ ꯑꯗꯣ ꯁꯤ ꯁꯒꯣꯜꯁꯦꯟꯁꯦ ꯑꯩꯈꯣꯏꯅ ꯀꯩꯀꯩ ꯇꯧꯕ ꯌꯥꯒꯗꯒꯦ ꯍꯥꯏꯕꯗ, ꯑꯍꯥꯟꯕꯗ ꯍꯥꯏꯗꯤ ꯂꯥꯏ ꯈꯣꯏꯔꯝꯕ ꯈꯣꯠꯄ ꯃꯇꯝꯁꯤꯗ ꯍꯥꯏꯗꯤ ꯌꯦꯜꯂꯣ ꯃꯆꯨꯒꯨꯝꯕ ꯁꯦꯠꯄꯤꯌꯣꯀꯣ꯫ ꯍꯥꯏꯗꯤ ꯌꯦꯜꯂꯣ ꯁꯦꯠꯄꯤꯌꯣ, ꯌꯦꯜꯂꯣ ꯂꯩꯒꯨꯝꯕ ꯀꯠꯄꯤꯌꯣꯀꯣ꯫ ꯑꯗꯨꯒ ꯁꯤꯒꯤ ꯅꯨꯃꯤꯠꯁꯤꯗ ꯀꯣꯛ ꯇꯨꯝꯒꯅꯣꯅ ꯍꯥꯏꯀꯣ꯫ ꯍꯥꯏꯗꯤ ꯀꯣꯛ ꯇꯨꯝꯒꯅꯣ ꯍꯥꯏꯕꯒꯤ ꯔꯤꯖꯟꯁ ꯍꯥꯏꯕꯤꯌꯣꯅ ꯍꯥꯏꯔꯛꯑꯦꯀꯣ꯫ ꯑꯗꯣ ꯀꯣꯛ ꯇꯨꯝꯒꯅꯣ ꯍꯥꯏꯔꯤꯁꯦ ꯀꯩꯒꯤꯅꯣ ꯍꯥꯏ ꯃꯇꯝꯁꯤꯗ, ꯑꯩꯈꯣꯏꯒꯤ ꯀꯩꯅꯣꯁꯦ, ꯉꯁꯥꯏꯒꯤ ꯒꯨꯔꯨ ꯀꯣ, ꯒꯨꯔꯨꯒꯤ ꯏꯁꯣꯔꯁꯦ ꯑꯩꯈꯣꯏꯒꯤ ꯀ꯭ꯔꯥꯎꯟ ꯆꯀ꯭ꯔꯁꯤꯗ ꯐꯝꯃꯦꯕ ꯃꯥꯁꯦꯀꯣ꯫ ꯀ꯭ꯔꯥꯎꯟ ꯆꯀ꯭ꯔꯁꯤꯗ ꯐꯝꯃꯒ ꯕ꯭ꯂꯦꯁꯤꯡꯁ ꯄꯤꯕ ꯍꯥꯏꯇꯥꯔꯦꯀꯣ꯫ ꯍꯥꯏꯗꯤ ꯑꯗꯨꯒꯤ ꯕ꯭ꯂꯦꯁꯤꯡꯁ ꯃꯌꯥꯝꯗꯣ ꯍꯥꯏꯗꯤ ꯆꯠꯈꯤꯅꯤ ꯍꯥꯏꯕꯒꯤ ꯕꯤꯂꯤꯐꯇꯅꯤꯀꯣ꯫ ꯍꯥꯏꯗꯤ ꯑꯩꯒꯤ ꯀꯣꯛꯁꯤꯗ ꯀꯩꯅꯣ ꯇꯧꯔꯒ ꯕꯣꯔ ꯃꯌꯥꯝ ꯂꯩꯕꯗꯣ ꯑꯩꯅ ꯁꯨꯗꯣꯛ ꯆꯥꯝꯊꯣꯛꯈꯤꯕ ꯂꯩꯔꯒꯗꯤ ꯑꯗꯨꯒꯤ ꯕ꯭ꯂꯦꯁꯤꯡꯁ ꯃꯌꯥꯝꯗꯣ ꯆꯠꯇꯅꯕ ꯁꯤꯒꯤ ꯅꯨꯃꯤꯠꯁꯤꯒꯤ ꯑꯣꯏꯅ ꯍꯥꯏꯗꯤ ꯀꯣꯛꯁꯤ ꯇꯨꯝꯕꯤꯒꯅꯣ, ꯑꯕꯖꯣꯔꯕ ꯇꯧꯍꯜꯂꯣ ꯑꯩꯉꯣꯟꯗ ꯂꯩꯕ ꯕ꯭ꯂꯦꯁꯤꯡꯁ ꯑꯗꯒꯤ ꯄꯣꯖꯤꯇꯤꯚ ꯑꯦꯅꯔꯖꯤ ꯀꯩꯀꯥ ꯉꯁꯥꯏ ꯑꯌꯨꯛꯇꯒꯤ ꯑꯩꯅ ꯂꯥꯏ ꯄꯨꯖꯥ ꯇꯧꯔꯛꯄ ꯈꯣꯠꯂꯛꯄ ꯃꯌꯥꯝꯗꯣ ꯍꯥꯏꯗꯤ ꯑꯗꯨꯒꯤ ꯏꯁꯥ ꯃꯅꯨꯡꯗ ꯅꯨꯡꯉꯥꯏꯕ ꯑꯃꯁꯨ ꯐꯥꯎꯋꯦꯅꯀꯣ꯫ ꯍꯥꯏꯗꯤ ꯑꯗꯨꯝ ꯑꯩꯅ ꯉꯁꯤ ꯅꯤꯔꯤꯕ ꯈꯣꯠꯂꯤꯕ ꯃꯌꯥꯝꯁꯦ ꯂꯣꯏꯅꯃꯛ ꯐꯪꯒꯗ꯭ꯔꯥ ꯍꯥꯏꯕꯒꯤ꯫ ꯑꯗꯨꯗꯨꯅ ꯍꯥꯏꯗꯤ ꯁꯤꯒꯤ ꯕ꯭ꯂꯦꯁꯤꯡ, ꯁꯤꯒꯤ ꯄꯣꯖꯤꯇꯤꯚ ꯑꯦꯅꯔꯖꯤ ꯃꯌꯥꯝꯁꯦ ꯆꯠꯈꯤꯗꯅꯕꯒꯤꯗꯃꯛꯇ ꯀꯩꯅꯣ ꯇꯧꯕꯤꯒꯅꯨ ꯍꯥꯏꯕꯅꯤꯀꯣ, ꯀꯣꯛ ꯂꯨꯕꯤꯒꯅꯨ ꯍꯥꯏꯕꯅꯤꯀꯣ꯫ ꯑꯗꯣ ꯉꯁꯤꯒꯤ ꯚꯤꯗꯤꯑꯣꯁꯦ ꯁꯤꯗ ꯂꯩꯔꯦ꯫ ꯌꯥꯝ ꯁꯥꯡꯕꯗꯤ ꯑꯣꯏꯗ꯭ꯔꯦ, ꯅꯨꯡꯇꯤꯒꯤ ꯈꯤꯇꯪ ꯈꯤꯇꯪ ꯃꯇꯦꯛ ꯃꯇꯦꯛ ꯍꯥꯞꯄꯅꯤꯅꯀꯣ꯫ Thank you.